ꯗꯤꯁꯇ꯭ꯔꯤꯛ ꯄꯨꯂꯤꯁꯅ ꯑꯩꯈꯣꯏ ꯉꯔꯥꯡꯗꯒꯤ ꯑꯩꯈꯣꯏ ꯗ꯭ꯔꯥꯏꯚ ꯆꯠꯊꯕꯅꯤ ꯃꯊꯪ ꯃꯊꯪ꯫ ꯑꯩꯈꯣꯏꯒꯤ ꯃꯔꯨꯑꯣꯏꯅ ꯏꯝꯐꯥꯜ ꯁꯤꯇꯤ ꯃꯅꯨꯡꯁꯤꯗ ꯕꯥꯏꯛ ꯊꯧꯔꯤꯕ ꯏꯆꯤꯟ ꯏꯅꯥꯎꯁꯤꯡꯅ ꯑꯩꯈꯣꯏꯒꯤ ꯌꯥꯝꯅ ꯃꯣꯗꯤꯐꯥꯏꯠ ꯑꯦꯛꯖꯣꯁ ꯄꯥꯏꯞ, ꯁꯥꯏꯂꯦꯟꯁꯔꯒꯨꯝꯕ ꯃꯈꯣꯟ ꯌꯥꯝ ꯍꯧꯕꯁꯤꯡꯁꯤ ꯍꯥꯞꯄꯒ ꯑꯩꯈꯣꯏ ꯊꯧꯕꯁꯤꯗ ꯗꯤꯐ꯭ꯔꯦꯟ ꯀꯣꯔꯅꯔꯁꯇꯒꯤ ꯑꯩꯈꯣꯏꯗ ꯀꯝꯄ꯭ꯂꯦꯟ ꯃꯌꯥꯝ ꯑꯃ ꯂꯥꯛꯏ꯫ ꯍꯥꯏꯗꯤ ꯑꯍꯟ ꯑꯣꯏꯔꯕ, ꯑꯗꯒꯤ ꯏꯆꯤꯟ, ꯑꯗꯒꯤ ꯑꯍꯟ ꯑꯣꯏꯔꯕ ꯈꯨꯔꯥ ꯃꯥꯃꯁꯤꯡ ꯃꯌꯥꯝꯗꯒꯤ ꯍꯥꯏꯕ ꯇꯥꯔꯦ, ꯇꯨꯝꯕ ꯆꯥꯕ ꯌꯥꯗꯕ, ꯀꯩꯔꯣꯜ ꯂꯩꯀꯥꯏꯗ ꯂꯩꯕꯗ ꯌꯥꯝꯅ ꯅꯣꯏꯁꯅ ꯃꯔꯝ ꯑꯣꯏꯗꯨꯅ ꯌꯥꯝꯅ ꯍꯦꯟꯅ ꯍꯦꯜꯊꯇ ꯌꯥꯝꯅ ꯁꯣꯛꯄ ꯂꯩꯕ, ꯑꯗꯒꯤ ꯑꯍꯟ ꯑꯣꯏꯔꯛꯄ ꯃꯇꯝꯗ ꯌꯥꯝꯅ ꯁꯥꯟꯇꯤ ꯑꯣꯏꯅ ꯌꯨꯝꯗ ꯄꯣꯊꯥꯕ ꯉꯝꯗꯕ, ꯊꯕꯛ ꯆꯠꯊꯣꯛꯄꯗꯁꯨ ꯉꯝꯗꯕ, ꯑꯗꯨꯒꯨꯝꯕꯒꯤ ꯀꯩꯅꯣꯁꯤ ꯂꯩꯕꯗꯒꯤ ꯑꯩꯈꯣꯏꯅ ꯃꯁꯤꯒꯤ ꯅꯣꯏꯁ ꯄꯣꯂꯨꯁꯟꯁꯤ ꯈꯔ ꯍꯟꯊꯅꯕ ꯍꯥꯏꯗꯅ ꯑꯩꯈꯣꯏꯅ ꯃꯁꯤꯒꯤ ꯗ꯭ꯔꯥꯏꯚꯁꯤ ꯆꯠꯊꯕꯅꯤ꯫ ꯑꯗꯣ ꯉꯁꯤ, ꯉꯔꯥꯡꯒ ꯉꯁꯤꯒꯤ ꯆꯠꯊꯔꯛꯄ ꯗ꯭ꯔꯥꯏꯚꯁꯤꯗ ꯑꯩꯈꯣꯏꯅ ꯇꯣꯇꯦꯜ ꯃꯁꯤꯡ 150 ꯑꯩꯈꯣꯏꯒꯤ modified exhaust pipe or silencer, ꯃꯈꯣꯟ ꯍꯧꯕ ꯁꯥꯏꯂꯦꯟꯁꯔ ꯁꯤꯒꯨꯝꯕ 150 ꯑꯩꯈꯣꯏꯅ ꯁꯤꯖ ꯇꯧꯔꯒ ꯃꯁꯤ ꯍꯧꯖꯤꯛ ꯑꯩꯈꯣꯏ ꯗꯤꯁꯄꯣꯖ ꯇꯧꯖꯕꯅꯤ, ꯋꯤꯠ the permission, executive ꯃꯦꯖꯤꯁꯇ꯭ꯔꯦꯠꯀꯤ permission ꯌꯥꯎꯔꯕ ꯃꯇꯨꯡꯗ꯫ ꯑꯗꯨꯅ ꯑꯩꯅ ꯍꯧꯖꯤꯛ ꯄ꯭ꯔꯖꯥ ꯏꯆꯤꯟ ꯏꯅꯥꯎꯗ ꯑꯄꯤꯜ ꯇꯧꯅꯤꯡꯕꯁꯤ, ꯁꯤꯒꯨꯝꯕ ꯃꯣꯗꯤꯐꯥꯏꯠ ꯑꯣꯏꯔꯕ ꯀꯩꯅꯣꯁꯤ ꯍꯥꯞꯄꯤꯒꯅꯨ, ꯑꯗꯨꯒ ꯀꯝꯄꯅꯤꯅ ꯄꯤꯔꯛꯄ ꯑꯩꯈꯣꯏꯒꯤ ꯍꯥꯞꯆꯔꯤꯕ ꯃꯁꯥꯒꯤ ꯑꯣꯔꯤꯖꯤꯅꯦꯜ ꯑꯣꯏꯕ ꯃꯦꯅꯨꯐꯦꯛꯆꯔꯗ ꯌꯥꯎꯔꯛꯑꯕ ꯑꯗꯨꯒꯨꯝꯕꯁꯤꯡꯗꯨ ꯁꯤꯖꯤꯟꯅꯕꯤꯌꯨ꯫ ꯑꯗꯨꯒ ꯁꯤꯒꯨꯝꯕ ꯃꯣꯗꯤꯐꯥꯏꯠ ꯇꯧꯕꯁꯤꯅ ꯂꯩꯔꯤꯕ ꯍꯦꯜꯊ ꯄ꯭ꯔꯣꯕ꯭ꯂꯦꯝ ꯊꯣꯛꯍꯜꯂꯤꯕ, ꯅ꯭ꯌꯨꯁꯦꯟꯁ ꯀ꯭ꯔꯤꯌꯦꯠ ꯑꯣꯏꯔꯤꯕ ꯁꯤ ꯃꯌꯥꯝꯁꯤꯡꯁꯤꯗ ꯑꯩꯈꯣꯏ ꯄꯨꯟꯅ ꯀꯩꯅꯣ ꯇꯧꯃꯤꯟꯅꯁꯤ, ꯁꯤꯗꯒꯤ ꯊꯣꯛꯇꯅꯕ ꯍꯣꯠꯅꯁꯤ꯫ ꯑꯗꯨꯒ ꯃꯈꯥ ꯇꯥꯅ ꯑꯩꯈꯣꯏꯒꯤ ꯕꯥꯏꯛꯇꯁꯨ ꯑꯩꯈꯣꯏ ꯑꯗꯨꯝ ꯃꯈꯥ ꯆꯠꯊꯔꯤ꯫ ꯕꯥꯏꯛꯇꯁꯨ ꯑꯩꯈꯣꯏꯅ ꯃꯇꯝ ꯃꯇꯝ ꯃꯇꯨꯡ ꯏꯟꯅ ꯕꯥꯏꯛ ꯅꯨꯡꯇꯤꯒꯤ ꯑꯩꯈꯣꯏꯒꯤ ꯆꯦꯛꯀꯤꯡ ꯇꯧꯕ ꯃꯇꯝꯗ ꯁꯤꯒꯨꯝꯕ ꯌꯥꯝꯅ ꯃꯣꯗꯤꯐꯥꯏꯠ ꯍꯥꯞꯄꯝꯃꯒꯗꯤ ꯑꯩꯈꯣꯏꯅ ꯂꯧꯊꯣꯛꯑꯒ ꯑꯍꯟꯕ ꯁꯤꯜꯍꯟꯕ ꯈꯣꯠꯍꯟꯕ ꯑꯗꯨꯒꯤ ꯗ꯭ꯔꯥꯏꯚꯁꯨ ꯑꯩꯈꯣꯏ ꯑꯗꯨꯝ ꯃꯈꯥ ꯑꯗꯨꯝ ꯆꯠꯊꯩ꯫ ꯑꯗꯨ ꯃꯈꯥ ꯇꯥꯅꯁꯨ ꯍꯦꯟꯅ ꯀꯟꯅ, ꯁꯤꯗꯒꯤ ꯍꯦꯟꯅ ꯀꯟꯅ ꯑꯩꯈꯣꯏꯒꯤ ꯃꯈꯥ ꯇꯥꯅ ꯇꯧꯕ ꯇꯥꯔꯒꯗꯤ ꯍꯦꯟꯅ ꯀꯟꯕ ꯑꯩꯈꯣꯏ ꯔꯤꯂꯤꯚꯦꯟ ꯁꯦꯛꯁꯟ ꯃꯇꯨꯡ ꯏꯟꯅ ꯑꯩꯈꯣꯏꯅ ꯒꯥꯔꯤ ꯔꯥꯏꯗꯔꯁꯤꯡꯗꯁꯨ ꯑꯩꯈꯣꯏ ꯑꯀꯟꯕ ꯄꯦꯅꯥꯜꯇꯤ ꯏꯝꯄꯣꯁ ꯇꯧꯅꯕ ꯑꯩꯈꯣꯏ ꯍꯣꯠꯅꯒꯅꯤ꯫ ꯑꯗꯨ ꯃꯈꯥ ꯇꯥꯅ ꯏꯆꯤꯟ ꯏꯅꯥꯎꯁꯤꯡꯅ ꯌꯥꯔꯤꯃꯈꯩ ꯁꯤꯒꯨꯝꯕ ꯀꯩꯅꯣꯁꯤꯡꯁꯤ ꯌꯥꯝꯅ ꯇꯧꯕꯤꯗꯅꯕ ꯑꯩ ꯑꯄꯤꯜ ꯇꯧꯖꯔꯤ꯫ ꯁꯤꯡꯁꯨ ꯕꯥꯏꯛ ꯅꯠꯇꯕ ꯑꯇꯣꯞꯄ ꯒꯥꯔꯤꯁꯤꯡꯁꯨ ꯑꯣꯔꯤꯖꯤꯅꯦꯜ ꯅꯠꯇꯕ ꯍꯥꯞꯄ, ꯍꯧꯕ ꯑꯁꯤꯒꯨꯝꯕ ꯑꯦꯛꯖꯣꯁ ꯄꯥꯏꯞ ꯍꯥꯞꯄꯁꯤꯡꯁꯨ ꯑꯩꯈꯣꯏ ꯑꯗꯨꯝ ꯁꯤꯡ ꯆꯦꯛꯀꯤꯡ ꯇꯧꯕꯁꯤꯡꯗ ꯑꯩꯈꯣꯏ ꯑꯗꯨꯝ ꯑꯩꯈꯣꯏꯒꯤ ꯇ꯭ꯔꯥꯐꯤꯛꯀ ꯄꯨꯜꯂꯒ, ꯇ꯭ꯔꯥꯟꯁꯄꯣꯔꯠꯀ ꯄꯨꯜꯂꯒ ꯑꯩꯈꯣꯏ ꯑꯗꯨꯝ ꯃꯈꯥ ꯇꯥꯅ ꯑꯗꯨꯝ ꯑꯩꯈꯣꯏ ꯗ꯭ꯔꯥꯏꯚ ꯆꯠꯊꯖꯩ꯫ ꯑꯗꯨꯒ ꯁꯤ ꯌꯣꯜꯂꯝꯕ ꯃꯐꯝꯁꯤꯡꯁꯦ ꯂꯤꯒꯦꯜꯒꯤ ꯑꯣꯏꯕ ꯄꯣꯠ ꯐꯥꯔꯒ ꯀꯩꯅꯣ ꯇꯛꯈꯥꯏꯕꯗꯤ ꯐꯅ ꯌꯣꯜꯂꯝꯃꯤꯕꯁꯤꯡꯁꯤ ꯑꯩꯈꯣꯏꯒꯤ, ꯑꯩꯈꯣꯏꯅ ꯉꯁꯤ ꯇꯧꯔꯤꯕꯁꯤ ꯌꯣꯜꯂꯝꯃꯤꯕ ꯐꯥꯔꯕ ꯃꯤꯁꯤꯡꯁꯤ ꯑꯩꯈꯣꯏ ꯑꯦꯛꯖꯤꯀ꯭ꯌꯨꯇꯤꯚ ꯃꯦꯖꯤꯁꯇ꯭ꯔꯦꯠꯇ ꯑꯩꯈꯣꯏ ꯄꯨꯊꯣꯛꯑꯒ ꯃꯣꯏꯗ ꯑꯩꯈꯣꯏ ꯄꯦꯅꯥꯜꯇꯤ ꯁꯤꯒꯤ ꯃꯣꯏ ꯐꯥꯏꯟ ꯏꯝꯄꯣꯁ ꯇꯧꯍꯜꯂꯒ ꯑꯩꯈꯣꯏ ꯁꯤꯒꯤ ꯀꯩꯅꯣꯁꯤꯅꯤ꯫ ꯋꯥꯔꯅꯤꯡ ꯃꯈꯥ ꯇꯥꯕ ꯁ꯭ꯇꯦꯞꯇꯤ ꯑꯗꯨꯝ ꯃꯌꯥꯝ ꯑꯃ ꯃꯣꯏꯒꯤ ꯌꯥꯝꯅ ꯀꯟꯇꯤꯅ꯭ꯌꯨ ꯐꯔꯗꯔ ꯇꯧꯔꯒꯗꯤ ꯑꯩꯈꯣꯏ ꯀꯟꯁꯔꯟ ꯑꯣꯊꯣꯔꯤꯇꯤꯗ ꯃꯣꯏꯒꯤ ꯏꯚꯟ ꯁꯣꯞ ꯂꯥꯏꯁꯦꯟꯁ ꯐꯥꯎꯕ ꯀꯛꯅꯅꯕ ꯑꯩꯈꯣꯏ ꯑꯗꯨꯝ ꯑꯦꯅꯤ ꯃꯈꯥ ꯇꯥꯕ ꯇꯧꯔꯛꯑꯒꯗꯤ꯫